ꯑꯩꯈꯣꯏ ꯀ꯭ꯂꯥꯁꯃꯦꯠ ꯃꯌꯥꯝ ꯆꯥꯛ ꯆꯥꯃꯤꯟꯅꯗꯣꯏꯅꯦ ꯑꯗꯨꯒꯤ ꯉꯥ ꯂꯩꯕ ꯂꯥꯛꯏꯅꯦ ꯉꯥ ꯁꯦꯝꯕ ꯍꯧꯔꯦ Kay ngao di ba chak Ano na? Oh, bahalo. ꯉꯥ ꯁꯦꯝꯕ ꯂꯣꯏꯔꯦ ꯍꯜꯂꯛꯑꯦ ꯉꯥ ꯆꯥꯝꯅꯕ ꯑꯃꯨꯛ ꯇꯧꯔꯤ ꯃꯌꯥꯝꯗꯨꯗꯤ sina makokne maringkhane chamise hore maringkha ngaunaba ꯉꯥ ꯆꯥꯝꯕꯁꯨ ꯂꯣꯏꯁꯤꯜꯂꯛꯑꯦ ꯉꯥ ꯆꯥꯝꯕ ꯂꯣꯏꯔꯒ ꯑꯃꯨꯛ ꯃꯔꯣꯏ ꯃꯄꯥꯡ ꯑꯃꯨꯛ ꯁꯦꯝꯕ ꯍꯧꯔꯒꯦ ꯃꯌꯥꯝꯗꯨꯗꯤ ꯉꯁꯤꯒꯤ ꯌꯦꯟꯁꯥꯡꯁꯦ ꯉꯥ ꯑꯇꯣꯏꯕ ꯊꯣꯡꯕ ꯑꯃꯅꯦ ꯉꯥ ꯑꯇꯥꯎꯕ ꯑꯃꯅꯦ ꯏꯔꯣꯝꯕ ꯑꯃꯅꯦ ꯑꯗꯒꯤ ꯃꯔꯤꯡꯈꯥ ꯉꯧꯕ ꯑꯃꯅꯦ ꯆꯝꯐꯨꯠ ꯑꯃꯅꯦ ꯁꯤ ꯌꯦꯟꯁꯥꯡꯁꯦ ꯃꯔꯣꯏ ꯃꯄꯥꯡ ꯁꯦꯝꯕ ꯂꯣꯏꯔꯦ ꯑꯗꯨꯗꯤ ꯉꯥ ꯊꯣꯡꯕ ꯍꯧꯅꯕ ꯇꯧꯔꯒꯦ ꯅꯥꯀꯟꯗ ꯂꯩꯔꯤꯁꯤꯅ ꯃꯔꯤꯡꯈꯥ ꯉꯧꯕꯅꯦ ꯃꯔꯤꯡꯈꯥ ꯉꯧꯕꯗꯤ ꯂꯣꯏꯔꯦ ꯊꯣꯡꯕ ꯍꯧꯗꯣꯔꯤ ꯃꯌꯥꯝꯗꯨꯗꯤ ꯉꯥ ꯊꯣꯡꯉꯒꯦ ꯖꯤꯔꯥ ꯊꯥꯗꯔꯦ ꯇꯤꯜꯍꯧ ꯑꯃꯨꯛ ꯊꯥꯗꯔꯦ ꯁꯤꯡ ꯆꯅꯝ ꯑꯃꯨꯛ ꯊꯥꯗꯖꯔꯦ ꯃꯌꯥꯝꯗꯨꯗꯤ ꯍꯥꯞꯆꯜꯂꯦ ꯌꯥꯎꯈ꯭ꯔꯦ ꯀꯨꯝꯃꯤ ꯊꯣꯏꯔꯒ ꯂꯣꯏ ꯐꯗꯤꯒꯣꯝ ꯊꯥꯛꯆꯤꯟꯈ꯭ꯔꯦ ꯏꯟꯖꯥꯡ ꯊꯣꯡꯕ ꯂꯣꯏꯔꯦ ꯆꯥꯛ ꯆꯥꯅꯕ ꯇꯧꯔꯒꯦ ꯃꯌꯥꯝꯗꯨꯗꯤ ꯉꯥ ꯊꯣꯡꯕ ꯂꯩꯔꯦ ꯃꯔꯤꯡꯈꯥ ꯉꯧꯕ ꯂꯩꯔꯦ ꯑꯗꯒꯤ ꯉꯥ ꯑꯇꯥꯎꯕ ꯂꯩꯔꯦ ꯑꯗꯒꯤ ꯏꯔꯣꯝꯕ ꯂꯩꯔꯦ ꯍꯩ ꯊꯣꯡꯕ ꯑꯃꯁꯨ ꯌꯥꯎꯔꯦ ꯁꯂꯥꯗꯁꯨ ꯂꯩꯔꯦ ꯆꯥꯛ ꯆꯥꯅꯕ ꯇꯧꯔꯒꯦ ꯃꯌꯥꯝ ꯑꯗꯨꯗꯤ